ꯅꯥꯁꯥꯅ ꯊꯥꯒꯠꯈꯤꯕ ꯖꯦꯝꯁ ꯋꯦꯕ ꯇꯦꯂꯦꯁꯀꯣꯞ ꯑꯗꯣ ꯀꯗꯥꯏ ꯌꯧꯈ꯭ꯔꯒꯦ, ꯀꯔꯝ ꯇꯧꯈ꯭ꯔꯒꯦ, ꯃꯗꯨꯒꯤ ꯔꯤꯄꯣꯔꯠ ꯃꯇꯦꯛ ꯑꯃꯇꯪ ꯁꯤꯌꯔ ꯇꯧꯖꯒꯦ꯫ 25 ꯗꯤꯁꯦꯝꯕꯔ 2021ꯗꯒꯤ ꯋꯥꯔꯤ ꯑꯁꯤ ꯂꯥꯛꯈꯤꯕꯅꯤ ꯉ꯭ꯔꯪ ꯉ꯭ꯔꯪ ꯈꯣꯡꯅ꯫ ꯃꯇꯝꯗꯨꯗ ꯅꯥꯁꯥꯅ ꯉꯁꯤ ꯐꯥꯎꯕꯗ ꯄꯨꯊꯣꯛꯈꯤꯗ꯭ꯔꯤꯕ the latest and best telescope ꯑꯃ ꯁ꯭ꯄꯦꯁꯇ ꯊꯥꯒꯠꯈꯤ꯫ ꯃꯗꯨꯒꯤ ꯑꯣꯕꯖꯦꯛꯇꯤꯞ ꯃꯤꯑꯣꯏꯕꯅ ꯑꯃꯨꯛ ꯐꯥꯎꯕꯗ ꯈꯪꯗ꯭ꯔꯤꯕ, ꯎꯗ꯭ꯔꯤꯕ ꯄꯣꯠ ꯀꯌꯥ ꯁ꯭ꯄꯦꯁꯀꯤ ꯃꯇꯥꯡꯗ ꯈꯪꯕꯅꯤ, ꯎꯕꯅꯤ꯫ ꯁꯣ, ꯍꯧꯖꯤꯛ ꯐꯥꯎꯕꯗ ꯇꯦꯂꯦꯁꯀꯣꯞ ꯑꯁꯤꯅ ꯀꯔꯤ ꯀꯔꯤ ꯑꯅꯧꯕ ꯎꯠꯂꯛꯈ꯭ꯔꯒꯦ? 2023 ꯂꯣꯏꯈ꯭ꯔꯦ, 24 ꯍꯧꯔꯦ꯫ ꯍꯧꯖꯤꯛ ꯐꯥꯎꯕꯗ ꯗꯤꯕꯂꯞꯃꯦꯟꯁ ꯀꯔꯤ ꯀꯔꯤ ꯃꯥꯅ ꯄꯤꯔꯛꯈ꯭ꯔꯒꯦ, ꯃꯗꯨꯗꯤ ꯑꯩꯈꯣꯏ ꯅꯨꯡꯇꯤꯒꯤ ꯊꯤꯔꯨꯗꯕꯅꯤꯅ ꯈꯪꯗꯦ꯫ ꯑꯗꯨꯕꯨ ꯚꯤꯗꯤꯑꯣ ꯑꯁꯤꯗ ꯏꯟꯐꯣꯔꯃꯦꯁꯟ ꯈꯔꯇꯪ ꯊꯝꯖꯔꯤ꯫ 2023ꯒꯤ ꯖꯅꯋꯥꯔꯤ, ꯐꯦꯕ꯭ꯔꯨꯋꯥꯔꯤ ꯑꯗꯨꯋꯥꯏꯗ ꯖꯦꯝꯁ ꯋꯦꯕ ꯇꯦꯂꯦꯁꯀꯣꯞ ꯑꯁꯤꯅ ꯑꯍꯥꯟꯕ ꯑꯣꯏꯅ ꯑꯦꯛꯖꯣꯄ꯭ꯂꯥꯅꯦꯠ LHS 475b ꯀꯧꯕ ꯑꯃ ꯊꯦꯡꯅꯔꯨꯔꯦ꯫ ꯃꯁꯤꯒꯤ ꯄ꯭ꯂꯥꯅꯦꯠ ꯑꯁꯤꯒꯤ ꯗꯥꯏꯃꯤꯇꯔ ꯄ꯭ꯔꯤꯊꯤꯕꯤꯒꯤ ꯗꯥꯏꯃꯤꯇꯔꯒ ꯑꯣꯜꯃꯣꯁ ꯃꯥꯟꯅꯩ, ꯃꯤꯟꯁ 99% ꯃꯥꯟꯅꯩ, ꯃꯤꯟꯁ ꯄ꯭ꯔꯤꯊꯤꯕꯤꯒ ꯆꯥꯎꯕ ꯃꯥꯟꯅꯩ, ꯑꯗꯨꯒ ꯅꯨꯡꯗꯒꯤ ꯄ꯭ꯂꯥꯅꯦꯠꯅꯤ꯫ ꯕꯠ ꯀꯌꯥꯝ ꯂꯥꯞꯅ ꯂꯩꯕꯒꯦ ꯍꯥꯏꯕꯗ 41 ꯂꯥꯏꯠ ꯏꯌꯔꯁ ꯂꯥꯞꯄꯤ, ꯃꯤꯟꯁ ꯑꯩꯈꯣꯏꯅ ꯀꯔꯤꯒꯨꯝꯕ ꯁ꯭ꯄꯤꯗ ꯑꯣꯐ ꯂꯥꯏꯠꯇꯒꯤ ꯁꯔꯨꯛ ꯂꯥꯈ ꯀꯌꯥ ꯀꯌꯥ ꯌꯥꯡꯅ ꯀꯔꯤꯒꯨꯝꯕ ꯁ꯭ꯄꯦꯁ ꯁꯤꯞ ꯑꯃꯗ ꯄꯥꯏꯗꯨꯅ ꯆꯠꯈ꯭ꯔꯕ ꯑꯗꯨ ꯑꯣꯏꯔꯕꯁꯨ, ꯃꯗꯨꯒꯤ ꯄ꯭ꯂꯥꯅꯦꯠꯇꯨ ꯌꯧꯕꯗ 41 ꯇꯨ 50 ꯌꯔꯁ ꯆꯪꯒꯅꯤ ꯍꯥꯏꯔꯤ꯫ ꯉꯁꯤꯒꯤ ꯇꯦꯛꯅꯣꯂꯣꯖꯤꯗꯤ ꯑꯗꯨꯛ ꯌꯧꯗ꯭ꯔꯤ, ꯊꯥꯛ ꯋꯥꯡꯗ꯭ꯔꯤ, ꯑꯗꯨꯅ ꯃꯗꯨꯒꯤ ꯄ꯭ꯂꯥꯅꯦꯠ ꯌꯧꯕ ꯃꯪꯒꯨꯝꯕꯒꯤ ꯋꯥ ꯑꯣꯏꯔꯤ꯫ ꯑꯅꯤꯁꯨꯕ ꯋꯥꯐꯝ ꯑꯃꯅ, ꯄ꯭ꯂꯥꯅꯦꯠ ꯑꯁꯤꯒꯤ ꯇꯦꯝꯄꯔꯦꯆꯔ ꯄ꯭ꯔꯤꯊꯤꯕꯤꯗꯒꯤ ꯌꯥꯝꯅ ꯍꯦꯟꯅ ꯁꯥꯕ ꯌꯥꯏ ꯍꯥꯏꯅ ꯁꯥꯏꯟꯇꯤꯁꯁꯤꯡꯅ ꯃꯗꯨꯒꯤ ꯗꯥꯇꯥꯒꯤ ꯃꯇꯨꯡ ꯏꯟꯅ ꯍꯥꯏ, ꯑꯃꯁꯨꯡ ꯔꯣꯀꯤ ꯄ꯭ꯂꯥꯅꯦꯠꯅꯤ, ꯑꯗꯨꯒ ꯖꯨꯄꯤꯇꯔꯒꯨꯝꯅ ꯃꯥꯒꯤ ꯑꯦꯠꯃꯣꯁꯐꯤꯌꯔꯗ ꯑꯦꯁꯤꯗ ꯔꯦꯟ ꯒꯦꯁꯀꯤ ꯅꯨꯡꯁꯤꯠꯀ ꯁꯤꯠꯂꯝꯕ ꯌꯥꯏ ꯍꯥꯏꯔꯦ꯫ ꯐꯦꯕ꯭ꯔꯨꯋꯥꯔꯤ, ꯃꯥꯔꯆ ꯑꯗꯨꯋꯥꯏꯗ 2023ꯒꯤ ꯖꯦꯝꯁ ꯋꯦꯕ ꯇꯦꯂꯦꯁꯀꯣꯞꯅ ꯑꯉꯛꯄ ꯄꯣꯠ ꯈꯔꯒ ꯗꯤꯁꯀꯣꯚꯔ ꯇꯧꯔꯛꯈꯤ ꯒꯦꯂꯦꯛꯁꯤꯒꯤ ꯃꯇꯥꯡꯗ꯫ ꯃꯗꯨꯅ ꯑꯃꯨꯛ ꯍꯥꯟꯅꯗꯒꯤ ꯆꯠꯅꯔꯛꯂꯤꯕ, ꯊꯥꯖꯅꯔꯛꯂꯤꯕ ꯊꯤꯑꯣꯔꯤ ꯀꯌꯥ ꯔꯣꯡꯅꯤ ꯍꯥꯏꯕ ꯇꯥꯛꯈ꯭ꯔꯦ꯫ ꯁꯥꯏꯟꯇꯤꯁꯁꯤꯡꯅ ꯊꯥꯖꯩ, ꯌꯨꯅꯤꯚꯔꯁ ꯑꯁꯤ ꯑꯍꯥꯟꯕꯗ ꯒꯦꯂꯦꯛꯁꯤ ꯕꯤꯒ ꯕꯦꯡ ꯍꯥꯏꯔꯤꯕ ꯊꯧꯗꯣꯛ ꯑꯗꯨꯒꯤ ꯃꯇꯨꯡꯗ ꯑꯦꯔꯥꯎꯟ 1 ꯕꯤꯂꯤꯌꯟ ꯆꯍꯤꯒꯤ ꯃꯇꯨꯡꯗ ꯐꯣꯔꯝ ꯑꯣꯏꯈꯤꯕ ꯑꯣꯏꯅꯤ꯫ ꯕꯠ ꯖꯦꯝꯁ ꯋꯦꯕ ꯇꯦꯂꯦꯁꯀꯣꯞꯅ ꯒꯦꯂꯦꯛꯁꯤ ꯇꯔꯨꯛ ꯑꯃ ꯑꯅꯧꯕ ꯗꯤꯁꯀꯣꯚꯔ ꯇꯧꯔꯛꯈ꯭ꯔꯦ꯫ ꯃꯗꯨꯅ ꯇꯥꯛꯂꯦ ꯕꯤꯒ ꯕꯦꯡꯗꯒꯤ 500, 600 ꯃꯤꯂꯤꯌꯟ ꯏꯌꯔ ꯃꯇꯨꯡꯗ ꯐꯣꯔꯝ ꯑꯣꯏꯈꯤꯕꯅꯤ ꯍꯥꯏꯕꯁꯦ꯫ ꯑꯗꯨꯒ ꯑꯩꯈꯣꯏꯒꯤ ꯃꯤꯜꯀꯤ ꯋꯦ ꯑꯁꯤꯗꯁꯨ ꯌꯥꯝꯅ ꯍꯦꯟꯅ ꯆꯥꯎꯏ, 10 ꯇꯥꯏꯝꯁ ꯍꯦꯟꯅ ꯆꯥꯎꯏ ꯁꯤꯅꯤ꯫ ꯑꯉꯛꯄꯅꯤ ꯁ꯭ꯄꯦꯁ ꯑꯁꯤꯗ ꯑꯣꯏꯈ꯭ꯔꯤ ꯃꯈꯩꯁꯦ꯫ ꯃꯥꯔꯆ, ꯑꯦꯄ꯭ꯔꯤꯜ 2023 ꯌꯧꯔꯛꯄ ꯑꯁ꯭ꯋꯥꯏꯗ ꯖꯦꯝꯁ ꯋꯦꯕ ꯇꯦꯂꯦꯁꯀꯣꯞꯅ ꯑꯣꯔꯤꯌꯟ ꯅꯦꯕꯨꯂꯥꯒꯤ ꯌꯥꯝꯅ ꯉꯛꯅꯤꯡꯉꯥꯏ ꯑꯣꯏꯕ, ꯑꯣꯟꯊꯣꯛꯅ ꯐꯖꯈ꯭ꯔꯕ ꯄꯤꯛꯆꯔ ꯈꯔ ꯊꯥꯗꯣꯔꯛꯈꯤ꯫ ꯄ꯭ꯔꯤꯊꯤꯕꯤꯒꯤ ꯃꯤꯁꯤꯡ ꯃꯗꯨ ꯎꯔ ꯉꯥꯎꯅꯈꯤ꯫ ꯃꯗꯨꯒꯤ ꯅꯦꯕꯨꯂꯥꯗꯨꯒꯤ ꯃꯤꯡ ꯃꯤꯁꯔ 42 ꯀꯧꯏ ꯑꯃꯁꯨꯡ ꯃꯥꯒꯤ ꯅꯥꯛꯇ ꯁ꯭ꯇꯥꯔꯒ ꯅꯧꯅ ꯐꯣꯝ ꯑꯣꯏꯕꯒꯤ ꯏꯟꯐꯣꯔꯃꯦꯁꯟꯁꯨ ꯄꯤꯔꯛꯈꯤ꯫ ꯃꯁꯤꯒꯤ ꯅꯦꯕꯨꯂꯥ ꯑꯁꯤ ꯅꯨꯃꯤꯗꯥꯡꯗ ꯑꯩꯈꯣꯏꯅꯁꯨ ꯌꯥꯝꯅ ꯂꯪꯅ ꯊꯋꯥꯟꯃꯤꯆꯥꯛꯀꯤ ꯁꯛꯇꯝꯗ ꯎꯏ ꯍꯥꯏꯔꯤ꯫ ꯑꯉꯛꯄꯗꯤ ꯖꯦꯝꯁ ꯋꯦꯕ ꯇꯦꯂꯦꯁꯀꯣꯞꯅ ꯃꯗꯨꯒꯤ ꯃꯅꯥꯛ ꯌꯧꯈꯤꯕꯒꯤ ꯋꯥꯅꯤ꯫ ꯌꯦꯡꯉꯨ, ꯑꯦꯄ꯭ꯔꯤꯜ ꯃꯦ 2023 ꯑꯁꯤꯋꯥꯏꯗꯗꯤ ꯖꯦꯝꯁ ꯋꯦꯕ ꯇꯦꯂꯦꯁꯀꯣꯞꯅ ꯃꯥꯒꯤ ꯃꯥꯏ ꯑꯁꯦ, ꯍꯥꯏꯕꯗꯤ ꯃꯥꯒꯤ ꯃꯥꯏꯔꯝ ꯑꯁꯦ ꯒꯦꯂꯦꯛꯁꯤ NGC 1068ꯀꯤ ꯃꯥꯏꯀꯩꯔꯣꯝꯗ ꯑꯣꯜꯂꯒ ꯆꯠꯄ ꯍꯧꯈꯤ, ꯄꯥꯏꯁꯤꯟꯕ ꯍꯧꯈꯤ꯫ ꯃꯁꯤꯕꯨ ꯁꯨꯄꯔ ꯒꯦꯂꯦꯛꯁꯤ ꯍꯥꯏꯅꯁꯨ ꯀꯧꯏ꯫ ꯖꯦꯝꯁ ꯋꯦꯕ ꯇꯦꯂꯦꯁꯀꯣꯞꯅ ꯃꯅꯥꯛꯇ ꯌꯧꯔꯕꯗ ꯈꯪꯈꯤ, ꯃꯁꯤꯒꯤ ꯒꯦꯂꯦꯛꯁꯤ ꯑꯁꯤꯒꯤ ꯃꯅꯨꯡꯗ ꯑꯅꯧ ꯑꯅꯧꯕ ꯊꯋꯥꯟꯃꯤꯆꯥꯛ ꯀꯟꯇꯤꯅꯨꯋꯁꯂꯤ ꯄꯣꯛꯂꯤ, ꯃꯤꯟꯁ ꯐꯣꯝ ꯑꯣꯏꯔꯤ, ꯑꯗꯨꯒ ꯑꯔꯤꯕ ꯁ꯭ꯇꯥꯔꯁꯤꯡ ꯃꯨꯠꯇꯨꯅ ꯃꯥꯡꯈ꯭ꯔꯤ꯫ ꯊꯋꯥꯟꯃꯤꯆꯥꯛ ꯑꯁꯦ ꯑꯩꯈꯣꯏ ꯑꯆꯥꯛꯄ ꯄꯣꯠ ꯑꯃꯅꯤ, ꯃꯁꯤ ꯅꯧꯅ ꯍꯦꯛꯇ ꯆꯥꯛꯈꯠꯂꯛꯄ, ꯑꯗꯨꯒ ꯃꯁꯤ ꯃꯨꯠꯈꯤꯕꯁꯨ ꯂꯩ ꯍꯥꯏꯔꯤ꯫ ꯒꯦꯂꯦꯛꯁꯤ ꯑꯁꯤꯒꯤ ꯃꯅꯨꯡꯗ ꯕ꯭ꯂꯦꯛ ꯍꯣꯜ ꯑꯃꯁꯨ ꯊꯦꯡꯅꯔꯨꯔꯦ꯫ ꯁꯣ, ꯑꯉꯛꯄ ꯋꯥ ꯑꯃꯗꯤ, ꯍꯥꯏꯔꯤꯕ ꯕ꯭ꯂꯦꯛ ꯍꯣꯜ ꯑꯁꯤꯒꯤ ꯃꯅꯨꯡꯗ ꯊꯋꯥꯏ ꯄꯥꯟꯕ ꯖꯤꯕꯁꯤꯡ ꯂꯩꯒꯅꯤ ꯍꯥꯏꯕꯒꯤ ꯊꯥꯖꯕ ꯂꯩꯔꯤ ꯍꯥꯏꯅ ꯁꯥꯏꯟꯇꯤꯁꯁꯤꯡꯅ ꯊꯥꯖꯈ꯭ꯔꯦ, ꯖꯦꯝꯁ ꯋꯦꯕ ꯇꯦꯂꯦꯁꯀꯣꯞꯀꯤ ꯗꯥꯇꯥꯗꯨ ꯎꯔꯒ꯫ ꯃꯦ, ꯖꯨꯟ ꯑꯁ꯭ꯋꯥꯏ ꯌꯧꯔꯛꯄꯗꯗꯤ, 2023ꯒꯤ ꯋꯥꯅꯤ, ꯖꯦꯝꯁ ꯋꯦꯕ ꯇꯦꯂꯦꯁꯀꯣꯞꯅ ꯑꯉꯛꯄ ꯄꯣꯠ ꯑꯃꯒ ꯊꯦꯡꯅꯈ꯭ꯔꯦ꯫ ꯃꯗꯨꯒꯤ ꯊꯕꯛ ꯑꯗꯣ ꯇꯧꯅꯕ ꯃꯥꯕꯨ ꯗꯤꯖꯥꯏꯟꯁꯨ ꯇꯧꯈꯤꯕꯅꯤ꯫ ꯍꯥꯟꯅꯗꯒꯤ ꯗꯤꯁꯀꯣꯚꯔ ꯇꯧꯗꯨꯅ ꯂꯩꯔꯕ ꯑꯦꯛꯖꯣꯄ꯭ꯂꯥꯅꯦꯠ K2-18b ꯍꯥꯏꯔꯤꯕ ꯄ꯭ꯂꯥꯅꯦꯠ ꯑꯁꯤꯒꯤ ꯃꯅꯥꯛꯇ ꯌꯧꯈꯤꯕꯅꯤ꯫ ꯃꯁꯤꯗ ꯐꯣꯀꯁ ꯄꯤꯈ꯭ꯔꯦ, ꯌꯦꯡꯕ ꯍꯧꯈ꯭ꯔꯦ, ꯊꯤꯕ ꯍꯧꯈ꯭ꯔꯦ, ꯑꯃꯁꯨꯡ ꯄ꯭ꯂꯥꯅꯦꯠ ꯑꯁꯤꯒꯤ ꯃꯅꯨꯡꯗ ꯀꯥꯔꯕꯣꯟ ꯗꯥꯏꯑꯣꯛꯁꯥꯏꯗ, ꯋꯥꯇꯔ ꯚꯦꯄꯔ ꯑꯃꯁꯨꯡ ꯃꯤꯊꯦꯟ ꯒꯦꯁ ꯂꯩꯔꯦ ꯍꯥꯏꯕꯁꯤ ꯀꯟꯐꯥꯔꯝ ꯇꯧꯅ ꯍꯥꯏꯔꯛꯂꯦ꯫ ꯍꯥꯏꯔꯤꯕ methane gas, water vapour, carbon dioxideꯁꯦ ꯁꯃꯟꯗꯔꯒꯨꯝ ꯆꯦꯟꯈ꯭ꯔꯤꯕꯅꯤ ꯃꯐꯝꯗꯨꯗ, ꯑꯗꯨꯒ ꯄ꯭ꯂꯥꯅꯦꯠ ꯑꯁꯤꯗ ꯁꯃꯨꯗ꯭ꯔꯁꯨ ꯂꯩꯕꯒꯤ ꯄꯣꯁꯤꯕꯤꯂꯤꯇꯤ ꯂꯩ, ꯑꯗꯨꯕꯨ ꯏꯁꯤꯡꯒꯤ ꯁꯃꯨꯗ꯭ꯔ ꯅꯠꯇꯦ, ꯑꯇꯣꯞꯄ ꯄꯣꯠꯀꯤ ꯁꯃꯨꯗ꯭ꯔ ꯑꯣꯏꯔꯝꯕ ꯌꯥꯏ꯫ ꯑꯃꯁꯨꯡ ꯍꯥꯏꯗ꯭ꯔꯣꯖꯦꯟꯁꯨ ꯂꯩ꯫ ꯃꯁꯤꯒꯤ ꯄ꯭ꯂꯥꯅꯦꯠ ꯑꯁꯤꯗ ꯅꯣꯡꯊꯤꯜ ꯌꯥꯝꯅ ꯁꯥꯡꯉꯤ꯫ ꯃꯁꯤꯗ ꯑꯇꯩ ꯖꯤꯕꯁꯨ ꯂꯩꯕꯒꯤ ꯆꯥꯟꯁ ꯂꯩ ꯍꯥꯏꯔꯛꯂꯦ꯫ ꯗꯥꯇꯥ ꯑꯁꯤꯅ ꯇꯥꯛꯂꯛꯄꯅꯤ, ꯕꯠ ꯃꯁꯤ ꯂꯥꯏꯠ ꯏꯌꯔ, ꯆꯍꯤ ꯂꯤꯁꯤꯡ ꯀꯌꯥꯒꯤ ꯑꯂꯥꯞꯄꯅꯤ ꯄ꯭ꯔꯤꯊꯤꯕꯤꯗꯒꯤ꯫ ꯃꯗꯨꯗ ꯀꯔꯤꯒꯨꯝꯕ ꯄꯣꯠ ꯆꯩ ꯖꯤꯕ ꯍꯤꯡꯂꯕꯁꯨ, ꯃꯗꯨ ꯑꯩꯈꯣꯏꯅ ꯃꯗꯨ ꯆꯠꯂꯒ ꯁꯪ ꯁꯪꯅ ꯎꯔꯨꯕꯒꯤ ꯁꯛꯇꯤ ꯂꯩꯇꯦ꯫ ꯖꯨꯟ, ꯖꯨꯂꯥꯏ, ꯑꯥꯒꯁ 2023 ꯌꯧꯔꯛꯄ ꯑꯁꯤꯗꯗꯤ ꯖꯦꯝꯁ ꯋꯦꯕ ꯇꯦꯂꯦꯁꯀꯣꯞꯅ ꯖꯨꯄꯤꯇꯔꯒꯤ ꯊꯥ ꯔꯨꯄꯥ ꯀꯧꯕ ꯑꯁꯤꯗ ꯑꯃꯨꯛ ꯇ꯭ꯔꯥꯚꯦꯜ ꯇꯧꯁꯤꯟꯈꯤ꯫ ꯃꯁꯤꯒꯤ ꯔꯨꯄꯥ ꯖꯨꯄꯤꯇꯔꯒꯤ ꯊꯥꯒꯤ ꯑꯀꯣꯏꯕꯗ ꯀꯥꯔꯕꯣꯟ ꯗꯥꯏꯑꯣꯛꯁꯥꯏꯗꯅ ꯀꯣꯏꯁꯤꯟꯗꯨꯅ ꯂꯩ ꯍꯥꯏꯔꯛꯂꯦ, ꯑꯃꯁꯨꯡ ꯀꯥꯔꯕꯣꯟ ꯗꯥꯏꯑꯣꯛꯁꯥꯏꯗꯀꯤ ꯁꯃꯨꯗ꯭ꯔꯒꯨꯝꯅ ꯆꯦꯜꯂꯤ ꯍꯥꯏꯔꯦ꯫ ꯑꯗꯨꯒ ꯍꯥꯏꯔꯤꯕ ꯖꯨꯄꯤꯇꯔꯒꯤ ꯁꯦꯇꯦꯂꯥꯏꯠ ꯔꯨꯄꯥ ꯑꯁꯤꯗ ꯑꯇꯣꯞꯄ ꯖꯤꯕ ꯃꯆꯥ ꯃꯆꯥ, ꯑꯇꯣꯞꯄ ꯇꯣꯉꯥꯟꯕ ꯄ꯭ꯔꯤꯊꯤꯕꯤꯗ ꯂꯩꯇꯕ ꯑꯗꯨꯒꯨꯝꯕ ꯖꯤꯕ ꯍꯤꯡꯕꯒꯤ ꯆꯥꯟꯁ ꯂꯩꯁꯨ ꯍꯥꯏꯔꯛꯈ꯭ꯔꯦ꯫ ꯃꯗꯨ ꯊꯤꯕꯒꯤꯗꯃꯛ ꯅꯥꯁꯥꯅ ꯃꯈꯥ ꯇꯥꯅ ꯇꯥꯕ ꯑꯃꯨꯛ ꯃꯤꯁꯟ ꯑꯃ ꯇꯧꯅꯤ ꯍꯥꯏꯈ꯭ꯔꯦ꯫ ꯑꯁꯨꯝꯅ ꯅꯥꯁꯥꯒꯤ ꯁꯥꯏꯟꯇꯤꯁꯁꯤꯡꯅ ꯖꯦꯝꯁ ꯋꯦꯕ ꯇꯦꯂꯦꯁꯀꯣꯞ ꯊꯥꯒꯠꯈꯤꯕ ꯑꯁꯤꯒꯤ ꯃꯦꯟ ꯑꯣꯕꯖꯦꯛꯇꯤꯚ ꯄ꯭ꯔꯤꯊꯤꯕꯤꯒꯨꯝꯕ ꯃꯐꯝ ꯁ꯭ꯄꯦꯁꯇ ꯂꯩꯕ꯭ꯔꯥ ꯑꯁꯤꯅꯤ ꯃꯦꯟꯂꯤ ꯃꯈꯣꯏꯅ ꯊꯤꯅꯤꯡꯂꯤꯁꯦ꯫ ꯂꯩꯔꯗꯤ ꯃꯗꯨꯗ ꯆꯠꯄ ꯌꯥꯕꯒꯤ ꯋꯦ ꯀꯔꯤꯅꯣ ꯁꯤꯅꯤ꯫ ꯄ꯭ꯔꯤꯊꯤꯕꯤꯗ ꯃꯤꯅ ꯆꯤꯟꯁꯤꯜꯂꯛꯄ ꯍꯥꯟꯅ ꯊꯤꯅꯕ ꯂꯥꯟ, ꯋꯥꯔ ꯂꯦꯞꯂꯛꯇꯕꯁꯤꯅ ꯑꯇꯣꯞꯄ ꯄ꯭ꯂꯥꯅꯦꯠꯇ ꯆꯠꯈꯤꯗꯨꯅ ꯁꯥꯟꯇꯤꯗ ꯑꯃꯨꯛ ꯅ꯭ꯌꯨ ꯂꯥꯏꯐ ꯍꯧꯕ ꯌꯥꯒꯗ꯭ꯔꯥ ꯁꯤꯅꯤ꯫ ꯑꯦꯂꯦꯟꯒꯤ ꯋꯥꯔꯤꯁꯨ ꯇꯥꯗꯨꯅꯇ ꯂꯥꯛꯂꯦ꯫ ꯑꯦꯂꯦꯟ ꯑꯁꯦ ꯇꯁꯦꯡꯅ ꯂꯩꯕ꯭ꯔꯥ? ꯂꯩꯔꯕꯗꯤ ꯃꯈꯣꯏ ꯀꯗꯥꯏꯗꯅꯣ? ꯃꯗꯨ ꯖꯦꯝꯁ ꯋꯦꯕ ꯇꯦꯂꯦꯁꯀꯣꯞꯅꯒ ꯊꯤꯕ ꯐꯪꯂꯨꯔꯕꯗꯤ ꯍꯥꯏꯕꯒꯤ ꯏꯟꯇꯦꯟꯁꯟꯁꯨ ꯌꯥꯎꯔꯤ꯫ ꯍꯧꯖꯤꯛ ꯖꯦꯝꯁ ꯋꯦꯕ ꯇꯦꯂꯦꯁꯀꯣꯞ ꯑꯁꯦ ꯂꯦꯞꯇꯅ ꯄꯥꯏꯈꯤꯗꯨꯅ ꯏꯟꯇꯔꯁ꯭ꯇꯦꯂꯔ ꯁ꯭ꯄꯦꯁ ꯌꯧꯈ꯭ꯔꯦ꯫ ꯌꯨꯔꯦꯅꯁ, ꯅꯦꯞꯆꯨꯟ, ꯄ꯭ꯂꯨꯇꯣꯅ ꯂꯩꯔꯤꯕꯁꯤ ꯑꯣꯟꯊꯣꯛꯅ ꯂꯥꯞꯄꯤ ꯍꯥꯏꯔꯤꯕꯅꯤ, ꯃꯁꯤꯗꯁꯨ ꯂꯥꯞꯇꯨꯅ ꯆꯠꯈ꯭ꯔꯦ꯫ ꯃꯁꯤ ꯑꯃꯨꯛ ꯄ꯭ꯔꯤꯊꯤꯕꯤꯗ ꯍꯜꯂꯛꯀꯗꯕ ꯅꯠꯇꯦ, ꯕꯠ ꯅꯥꯁꯥꯒ ꯃꯥꯒ ꯀꯟꯇꯦꯛ ꯂꯩꯔꯤ ꯐꯥꯎꯕꯗꯤ ꯗꯥꯇꯥ ꯄꯤꯔꯛꯈꯤꯅꯤ, ꯏꯟꯐꯣꯔꯃꯦꯁꯟ ꯄꯤꯔꯛꯈꯤꯅꯤ, ꯑꯉꯛꯄ ꯀꯌꯥ ꯎꯠꯂꯛꯈꯤꯅꯤ꯫ ꯑꯗꯨꯒꯤ ꯃꯇꯨꯡꯗ ꯃꯥ ꯍꯟꯗꯤ ꯍꯜꯂꯛꯂꯔꯣꯏ, ꯑꯗꯨꯝ ꯁ꯭ꯄꯦꯁꯇ ꯃꯥꯡꯈ꯭ꯔꯒꯅꯤ꯫